ꯃꯤꯌꯥꯝꯅ ꯃꯅꯤꯡ ꯇꯝꯅ ꯂꯝꯕꯤ ꯆꯠꯄꯗ ꯑꯊꯤꯡꯕ ꯄꯤꯒꯅꯤ ꯍꯥꯏꯔꯤꯕ ꯀꯥꯡꯕꯨꯁꯤꯡ ꯑꯁꯤꯒꯤ ꯃꯊꯛꯇ ꯂꯩꯉꯥꯛꯅ ꯑꯀꯟꯕ ꯑꯦꯛꯁꯟ ꯂꯧꯈꯠꯐꯝ ꯊꯣꯛꯏ ꯍꯥꯏꯅ ꯂꯣꯛ ꯁꯚꯥꯒꯤ ꯃꯦꯝꯕꯔ ꯄ꯭ꯔꯣꯐꯦꯁꯔ ꯑꯉꯣꯝꯆꯥ ꯕꯤꯃꯣꯜ ꯑꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯉꯁꯤ ꯁꯤꯡꯖꯃꯩ ꯆꯤꯉꯥ ꯃꯊꯛꯇ ꯂꯩꯕ ꯑꯔꯕꯥꯟ ꯄ꯭ꯔꯥꯏꯃꯥꯔꯤ ꯍꯦꯜꯊ ꯁꯦꯟꯇꯔ ꯁꯤꯡꯖꯃꯩꯒꯤ ꯐꯤꯕꯝ ꯌꯦꯡꯁꯤꯟꯕ ꯂꯥꯛꯄꯗ ꯃꯍꯥꯛꯅ ꯐꯣꯡꯗꯣꯛꯈꯤꯕꯅꯤ꯫ ꯏꯝꯐꯥꯜ ꯋꯦꯁ ꯗꯤꯁꯇ꯭ꯔꯤꯛꯀꯤ DC M ꯔꯥꯖꯀꯨꯃꯥꯔ ꯑꯃꯗꯤ ꯗꯤꯁꯇ꯭ꯔꯤꯛ ꯑꯁꯤꯒꯤ CMO L Joykumar ꯌꯥꯎꯅ ꯆꯠꯈꯤꯕ ꯌꯦꯡꯁꯤꯟ ꯈꯣꯡꯆꯠ ꯑꯗꯨꯗ MP professor Angomcha Bimol ꯑꯀꯣꯏꯖꯝꯅ ꯅꯦꯁꯅꯦꯜꯒꯤ ꯑꯣꯏꯕ ꯍꯦꯜꯊ ꯁ꯭ꯀꯤꯝꯁꯤꯡ ꯁꯦꯟꯇꯔ ꯑꯁꯤꯗ ꯃꯄꯨꯡ ꯐꯥꯅ ꯆꯂꯥꯏꯔꯤꯕ꯭ꯔꯥ ꯍꯥꯏꯅ ꯌꯦꯡꯁꯤꯟꯕꯒ ꯂꯣꯏꯅꯅ ꯁꯦꯟꯇꯔ ꯑꯁꯤꯒꯤ ꯗꯣꯛꯇꯔ, ꯅꯔꯁ ꯑꯃꯗꯤ ꯁ꯭ꯇꯥꯐꯁꯤꯡꯒ ꯎꯅꯗꯨꯅ ꯋꯥꯔꯤ ꯁꯥꯅꯈꯤ꯫ ꯌꯦꯡꯁꯤꯟ ꯈꯣꯡꯆꯠ ꯑꯗꯨ ꯂꯣꯏꯔꯕ ꯃꯇꯨꯡ ꯍꯧꯖꯤꯛ ꯂꯝꯗꯝ ꯑꯁꯤꯗ ꯑꯣꯏꯔꯤꯕ ꯐꯤꯕꯝ ꯑꯁꯤꯒꯤ ꯃꯇꯥꯡꯗ ꯇꯣꯝ TVꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯃꯍꯥꯛꯅ ꯍꯥꯏ, ꯂꯩꯉꯥꯛꯅ ꯁ꯭ꯇꯦꯠ ꯑꯁꯤꯒꯤ ꯂꯝꯕꯤ ꯄꯨꯝꯅꯃꯛꯇ ꯑꯌꯦꯠ ꯑꯄꯟ ꯑꯃꯠꯇ ꯂꯩꯇꯅ ꯆꯠꯊꯣꯛ ꯆꯠꯁꯤꯟ ꯇꯧꯍꯜꯂꯒꯅꯤ ꯍꯥꯏꯔꯤꯕ ꯑꯁꯤ ꯇꯔꯥꯝꯅ ꯑꯣꯛꯏ꯫ ꯈꯣꯡꯊꯥꯡ ꯑꯁꯤ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤ ꯃꯍꯧꯁꯥꯒꯤ ꯐꯤꯕꯝꯗ ꯍꯟꯖꯤꯜꯂꯛꯅꯕꯒꯤ ꯈꯣꯡꯊꯥꯡ ꯑꯃꯅꯤ ꯍꯥꯏꯅ ꯂꯧꯏ꯫ ꯁ꯭ꯇꯦꯠ ꯑꯃ ꯂꯩꯕꯒꯤ ꯄꯥꯡꯒꯜ ꯐꯨꯗꯣꯛꯇꯨꯅ ꯂꯣ ꯀꯥꯏꯅ ꯊꯕꯛ ꯇꯧꯔꯛꯄ ꯈꯨꯗꯤꯡꯃꯛ ꯂꯥꯛꯁꯤꯟꯅꯕ ꯍꯣꯠꯅꯕ ꯃꯊꯧ ꯇꯥꯏ꯫ ꯃꯔꯛ ꯑꯁꯤꯗ ꯂꯝꯗꯝ ꯑꯁꯤꯒꯤ ꯃꯤꯌꯥꯝꯅ ꯁ꯭ꯇꯦꯠ ꯑꯁꯤꯒꯤ ꯂꯝꯕꯤꯁꯤꯡꯗ ꯆꯠꯊꯣꯛ ꯆꯠꯁꯤꯟ ꯇꯧꯕꯗ ꯑꯊꯤꯡꯕ ꯄꯤꯔꯛꯂꯤꯕ ꯀꯥꯡꯕꯨꯁꯤꯡ ꯑꯁꯤꯒꯤ ꯃꯊꯛꯇ ꯂꯩꯉꯥꯛꯅ ꯑꯀꯟꯕ ꯑꯦꯛꯁꯟ ꯂꯧꯈꯠꯀꯗꯕꯅꯤ꯫ ꯉꯔꯥꯡ ꯒꯚꯔꯅꯔꯒ ꯎꯅꯕꯗꯁꯨ ꯍꯤꯔꯝ ꯑꯁꯤꯒꯤ ꯃꯇꯥꯡꯗ ꯆꯥꯅꯕ ꯊꯕꯛꯁꯤꯡ ꯄꯥꯏꯈꯠꯅꯕ ꯇꯛꯁꯤꯜꯂꯝꯂꯦ ꯍꯥꯏꯅꯁꯨ ꯃꯍꯥꯛꯅ ꯃꯈꯥ ꯇꯥꯈꯤ꯫ ꯁꯤꯒꯤ ꯂꯝꯕꯤ ꯆꯠꯍꯟꯕꯁꯤꯗꯤ ꯕꯦꯇꯔ ꯂꯦꯠ then ꯅꯦꯚꯔꯒꯤ ꯇꯥꯏꯞꯅꯤ꯫ ꯁꯦꯝꯃꯗꯤ ꯐꯩ, we welcome it. ꯑꯗꯨꯃꯥꯏꯅ ꯇꯧꯋꯦ꯫ ꯑꯗꯨꯒ ꯁꯣꯂꯨꯁꯟ ꯄꯨꯔꯛꯄ ꯀꯥꯏꯗꯨꯗꯤ ꯅꯣ, ꯅꯣ, ꯂꯝꯕꯤ ꯁꯤꯁꯦ ꯆꯪꯕ ꯍꯧꯖꯤꯜꯂꯛꯄ ꯁ꯭ꯇꯦꯞꯅꯤ꯫ First, you assert the authority of the state ꯑꯃ ꯑꯣꯏꯕꯒꯤ ꯂꯩꯉꯥꯛ ꯑꯃ ꯂꯩ ꯍꯥꯏꯕꯒꯤ ꯁꯥꯏꯟ ꯎꯕ ꯐꯪꯍꯟꯒꯗꯕꯅꯦꯕ꯫ ꯍꯦꯛꯇ ꯂꯝꯕꯤ ꯊꯤꯡꯅꯤꯡꯉꯦꯅ ꯊꯤꯡ ꯌꯥꯕꯖꯥꯠ ꯅꯠꯇꯦ꯫ ꯑꯩ ꯉꯔꯥꯡ ꯒꯚꯔꯅꯔꯁꯨ ꯎꯅꯩꯌꯦ꯫ I have discussed this issue. ꯑꯗ ꯑꯩ ꯐꯔꯝ ꯑꯦꯛꯁꯟ ꯑꯃ ꯂꯧꯕ ꯃꯊꯧ ꯇꯥꯅꯤ ꯁꯤꯁꯦ꯫ ꯑꯗ ꯃꯤꯅ ꯒꯨꯟꯗꯥ ꯇꯧꯕꯩ ꯇꯥꯏꯞꯅꯤ ꯍꯥꯏꯇꯥꯔꯦꯅꯦ꯫ ꯑꯩꯈꯣꯏꯒꯤ ꯀꯔꯤ ꯍꯥꯏꯅꯤ, ꯍꯥꯟꯅ ꯁ꯭ꯇꯦꯠꯀꯤ ꯑꯣꯊꯣꯔꯤꯇꯤ ꯃꯌꯥꯝꯗꯣ ꯊꯨꯒꯥꯏꯈꯤꯕꯗꯣ, ꯑꯗꯨꯅ ꯍꯥꯏꯕ ꯌꯥꯗꯧꯗ ꯅꯤꯡꯕꯗ ꯁ꯭ꯇꯦꯠ ꯍꯥꯏꯁꯦ꯫ ꯑꯦꯔꯥ, ꯁ꯭ꯇꯦꯠ ꯂꯩꯉꯥꯛ ꯑꯃ ꯂꯩꯔꯤ, ꯑꯗꯒꯤ ꯁ꯭ꯇꯦꯠ ꯑꯃꯒꯤ ꯑꯣꯊꯣꯔꯤꯇꯤ ꯂꯩ ꯍꯥꯏꯁꯦ ꯀꯥꯎꯊꯣꯔꯛꯄꯒꯤ ꯃꯨꯛꯂꯛꯄꯅꯦꯕ ꯁꯤ ꯍꯦꯕꯤꯠꯇꯣ꯫ ꯑꯗꯨꯅ it's be dealt with firmly. ꯑꯗꯣ ꯃꯣꯏꯒꯤ, ꯑꯗꯨꯒ ꯆꯨꯝꯅꯒꯤ ꯏꯁꯨ ꯑꯇꯣꯞꯄ ꯂꯩꯔꯒꯗꯤ it can always be non violently discuss ꯇꯧꯕ ꯌꯥꯕ ꯉꯥꯛꯇꯅꯦ꯫ ꯑꯗꯨꯅ ꯃꯨꯛꯇꯅ ꯈꯣꯠꯇꯅ ꯇꯧꯕꯗꯨꯗꯤ ꯁ꯭ꯇꯦꯠꯀꯤ ꯔꯦꯁꯄꯣꯟꯁꯤꯕꯤꯂꯤꯇꯤꯅꯦ꯫ ꯑꯗꯣ ꯑꯩꯗꯤ ꯒꯚꯔꯅꯔꯁꯨ ꯑꯗꯨꯝ ꯇꯧꯕꯤꯌꯣ, ꯐꯔꯝꯂꯤ ꯑꯗꯨꯝ ꯗꯤꯜ ꯇꯧ ꯁꯤꯒꯨꯝꯕꯁꯤꯗꯤ ꯑꯅ ꯑꯩꯅ ꯍꯥꯏꯔꯝꯕꯅꯦ ꯑꯩꯅ ꯒꯚꯔꯅꯔꯗꯁꯨ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕꯒꯤ ꯃꯇꯥꯡꯗ ꯄꯜꯂꯗꯨꯅ ꯃꯍꯥꯛꯅ ꯃꯈꯥ ꯇꯥꯅ ꯍꯥꯏ, ꯏꯔꯥꯡ ꯑꯁꯤꯒꯤ ꯆꯩꯊꯦꯡ ꯐꯪꯂꯕ IDPꯁꯤꯡ ꯃꯁꯥ ꯃꯁꯥꯒꯤ ꯃꯌꯨꯝꯗ ꯍꯟꯖꯤꯟꯕ ꯉꯝꯗ꯭ꯔꯤ ꯐꯥꯎꯕ ꯏꯔꯥꯡ ꯑꯁꯤꯒꯤ ꯋꯥꯔꯣꯏꯁꯤꯟ ꯄꯨꯔꯛꯂꯦ ꯍꯥꯏꯕ ꯌꯥꯔꯣꯏ꯫ ꯀꯥꯡꯂꯨꯞ ꯈꯔꯅ ꯀꯥꯡꯂꯨꯞ ꯐꯨꯔꯨꯞꯇ ꯌꯨꯝꯐꯝ ꯑꯣꯏꯕ ꯑꯥꯏꯗꯤꯌꯣꯂꯣꯖꯤꯅ ꯃꯥꯡ ꯊꯥꯔꯒ ꯃꯅꯤꯄꯨꯔ ꯊꯨꯒꯥꯏꯅꯕ ꯍꯣꯠꯅꯔꯤꯕ ꯑꯁꯤ ꯃꯅꯤꯄꯨꯔ ꯈꯛꯇ ꯅꯠꯇꯅ ꯏꯟꯗꯤꯌꯥ ꯀꯥꯏꯅꯕꯒꯤ ꯈꯣꯡꯊꯥꯡ ꯑꯃꯅꯤ꯫ ꯀꯥꯡꯂꯨꯞ ꯐꯨꯔꯨꯞꯇ ꯌꯨꯝꯐꯝ ꯑꯣꯏꯔꯒ ꯑꯦꯗꯃꯤꯅꯤꯁꯇ꯭ꯔꯦꯇꯤꯚ ꯁ꯭ꯇ꯭ꯔꯛꯆꯔ ꯑꯃ ꯁꯦꯝꯅꯕ ꯍꯣꯠꯅꯔꯤꯕ ꯑꯁꯤ ꯇꯧꯐꯝ ꯊꯣꯛꯇꯕ ꯑꯃꯁꯨꯅꯤ꯫ ꯑꯁꯤꯒꯨꯝꯕ ꯊꯧꯑꯣꯡ ꯑꯁꯤꯒꯤ ꯃꯥꯌꯣꯛꯇ ꯑꯩꯈꯣꯏꯅ ꯂꯦꯞꯀꯗꯕꯅꯤ ꯍꯥꯏꯅ ꯃꯍꯥꯛꯅ ꯃꯈꯥ ꯇꯥꯈꯤ꯫ ꯍꯧꯖꯤꯛ ꯍꯥꯏꯁꯤꯅꯤ, ꯅꯝꯕꯔ 1 ꯑꯩꯅ ꯋꯥꯔꯣꯏꯁꯤꯟ ꯄꯨꯔꯛꯄ ꯍꯥꯏꯁꯦ, ꯑꯩꯈꯣꯏꯒꯤ IDPꯁꯤꯡꯁꯤꯅ ꯃꯌꯨꯝ ꯍꯦꯛ ꯍꯟꯖꯟꯗ꯭ꯔꯤ ꯐꯥꯎꯕꯗꯅꯦ ꯑꯩ ꯁꯥꯟꯇꯤ ꯂꯩꯔꯦ ꯍꯥꯏꯕ ꯁꯨꯡꯌꯥ ꯌꯥꯔꯣꯏꯁꯦ, ꯑꯩ ꯍꯥꯟꯅꯗꯩ ꯑꯩ ꯂꯧꯕ ꯄꯣꯖꯤꯁꯟꯅꯦꯕ꯫ ꯑꯗꯨꯒꯤ ꯂꯧꯅꯕ ꯁ꯭ꯇꯦꯞ ꯁ꯭ꯇꯦꯞꯇꯨꯅꯦꯕ, ꯂꯣ ꯑꯦꯟ ꯑꯣꯔꯗꯔꯒꯤ ꯐꯤꯕꯝ ꯍꯥꯟꯅ ꯐꯒꯠꯍꯟꯕ, ꯃꯊꯪ ꯃꯊꯪ ꯇꯧꯕꯗ ꯑꯩꯒꯤ ꯑꯣꯟ ꯄꯣꯖꯤꯁꯟꯗꯗꯤ ꯁꯦꯛꯇꯦꯔꯤꯌꯟ ꯑꯥꯏꯗꯤꯌꯣꯂꯣꯖꯤꯗ, ꯀꯝꯃ꯭ꯌꯨꯅꯦꯜ ꯑꯥꯏꯗꯦꯟꯇꯤꯇꯤꯗ ꯕꯦꯁ ꯑꯣꯏꯔꯒ ꯃꯅꯤꯄꯨꯔ ꯊꯨꯒꯥꯏꯒꯦ ꯍꯥꯏꯁꯦ ꯃꯅꯤꯄꯨꯔ ꯈꯛꯇ ꯅꯠꯇꯦ, ꯏꯟꯗꯤꯌꯥ ꯍꯥꯏꯕ ꯂꯩꯄꯥꯛꯁꯦ ꯀꯥꯏꯅꯅꯕꯒꯤ ꯈꯣꯡꯊꯥꯡ ꯆꯪꯁꯤꯟꯕꯒ ꯆꯞ ꯃꯥꯟꯅꯩ꯫ ꯑꯩꯗꯤ ꯁꯤ ꯃꯃꯥꯡꯗꯁꯨ ꯅꯦꯁꯅꯦꯜ ꯃꯦꯗꯤꯌꯥ ꯀꯩꯁꯨ ꯍꯧꯖꯤꯛ ꯑꯩꯒꯤ ꯄꯣꯖꯤꯁꯟ ꯑꯗꯨꯅꯦ꯫ ꯑꯗꯨꯅ ꯑꯇꯣꯞꯄ ꯅꯪꯒꯤ ꯗꯦꯕꯂꯞꯃꯦꯟꯒꯤ ꯑꯗꯒꯤ ꯗꯤꯁꯦꯟꯇ꯭ꯔꯦꯂꯥꯏꯖꯦꯁꯟꯒꯤ ꯀꯃꯥꯏꯅ ꯇꯧꯕ ꯌꯥꯏ, ꯂꯣꯀꯦꯜ ꯁꯦꯜꯐ ꯒꯚꯔꯟꯃꯦꯟ, ꯃ꯭ꯌꯨꯅꯤꯁꯤꯄꯥꯂꯤꯇꯤ ꯂꯩꯔꯤ, ꯄꯟꯆꯥꯌꯠ ꯂꯩꯔꯤ, ADC ꯂꯩꯔꯤ, ꯁꯤꯗ ꯀꯔꯤ ꯇꯧꯔꯒ ꯂꯣꯀꯦꯜ ꯄꯣꯄꯨꯂꯦꯁꯟꯒꯤꯗ ꯀꯃꯥꯏꯅ ꯇꯧꯅ access to wealth and service ꯀꯃꯥꯏꯅ ꯐꯪꯍꯟꯒꯅꯤ ꯍꯥꯏꯅ ꯇꯥꯟꯅꯗꯅ ꯈꯣꯠꯅꯗꯅ ꯗꯦꯃꯣꯀ꯭ꯔꯦꯇꯤꯛꯂꯤ ꯑꯗꯨ ꯇꯧꯕꯗꯤ ꯀꯥꯏꯗꯦ꯫ ꯑꯗꯨ ꯅꯠꯇꯕꯤꯗ ꯀꯝꯃ꯭ꯌꯨꯅꯦꯜ ꯑꯥꯏꯗꯦꯟꯇꯤꯇꯤꯗ ꯕꯦꯁ ꯇꯧꯔꯒ ꯑꯦꯗꯃꯤꯅꯤꯁꯇ꯭ꯔꯦꯇꯤꯚ ꯁ꯭ꯇ꯭ꯔꯛꯆꯔ ꯁꯦꯝꯒꯗꯕꯅꯤ ꯍꯥꯏꯕꯗꯨꯗꯤ ꯃꯅꯤꯄꯨꯔ ꯈꯛꯇ ꯅꯠꯇꯦ, ꯏꯟꯗꯤꯌꯥꯒꯤꯁꯨ ꯑꯃꯥꯡꯕ ꯑꯣꯏꯅꯦꯅ ꯇꯧꯐꯝ ꯊꯣꯛꯇꯦꯅ ꯑꯩꯅ ꯑꯗꯨꯝ ꯍꯟꯖꯟ ꯍꯟꯖꯟ ꯍꯥꯏ꯫ ꯍꯧꯖꯤꯛ I keep on saying the same thing. ꯑꯗꯨ ꯔꯦꯁꯤꯁ ꯇꯧꯒꯗꯕꯅꯤ ꯑꯗꯨꯒꯨꯝꯕꯗꯨꯗꯤ꯫ Because ꯃꯁꯤ ꯃꯩꯇꯩ ꯈꯛꯇꯒꯤ ꯅꯠꯇꯦꯕ ꯁꯦ, ꯃꯣꯏꯁꯨ ꯌꯥꯎꯅꯁꯨ ꯂꯣꯏ ꯁꯣꯛꯀꯗꯣꯏꯅꯤ꯫ ꯑꯗꯨꯃꯥꯏꯅ ꯀꯝꯃ꯭ꯌꯨꯅꯦꯜ ꯑꯣꯏꯅꯗꯤ ꯃꯣꯏ ꯃꯔꯛꯇꯁꯨ ꯑꯗꯨꯝ ꯀꯥꯏꯔꯛꯀꯅꯤ꯫ ꯉꯁꯤ ꯄꯨꯜꯂꯦꯅ ꯇꯧꯔꯤ ꯃꯌꯥꯝꯁꯤ ꯑꯃꯨꯛ ꯃꯆꯦꯠ ꯃꯆꯦꯠ ꯇꯥ ꯀꯥꯟꯅꯗꯕ ꯑꯥꯏꯗꯤꯌꯣꯂꯣꯖꯤꯅꯤ꯫ ꯑꯗꯨꯅ ꯃꯣꯏꯒꯤꯁꯨ ꯑꯃꯥꯡꯕ ꯑꯣꯏꯖꯗꯣꯏꯅꯦ꯫ ꯑꯗꯨ ꯃꯣꯏꯁꯨ ꯒ꯭ꯌꯥꯟ ꯇꯥꯔꯛꯄ ꯑꯃ ꯆꯪꯉꯦ, ꯇꯥꯍꯟꯕ ꯑꯃꯁꯨ ꯆꯪꯉꯦ ꯍꯥꯏꯕ ꯅꯤꯡꯊꯧ ꯑꯩ ꯃꯣꯠꯇꯗꯤꯀꯣ꯫